ꯇꯥ ꯂꯤꯌꯣ, ꯐꯣꯟꯁꯦ ꯑꯁꯨꯛ ꯇꯥꯡ ꯄꯤꯁꯤꯜꯂꯛꯏꯁꯤ ꯀꯩꯒꯤꯅꯣꯕ? ꯁꯤꯝꯁꯨ ꯑꯦꯛꯇꯤꯚꯦꯠ ꯇꯧꯔ ꯄꯤꯔꯛꯑꯦꯕ꯫ ꯑꯩꯅ ꯅꯪꯒꯤꯅꯦ ꯄꯤꯈ꯭ꯔꯕꯅꯤ, ꯄꯥꯏꯅꯤꯡꯗꯗꯤ ꯈꯣꯡꯕꯥꯟ ꯂꯥꯛ ꯂꯪꯊꯣꯛꯈꯣ꯫ ꯂꯤꯌꯣꯟꯗꯣ ꯁꯥꯎꯔꯦ ꯈꯪꯕꯗꯒꯤ ꯊꯥꯖꯂꯦꯟꯗꯣ ꯀꯩꯝꯇ ꯈꯨꯝꯖꯗ꯭ꯔꯦ꯫ ꯅꯣꯡꯃꯇ ꯁꯥꯎꯕ ꯍꯩꯇꯕ ꯂꯤꯌꯣꯟꯅ ꯁꯥꯎꯔꯛꯄꯗꯨꯗ ꯆꯟꯆꯟ ꯑꯃꯨꯛ ꯍꯥꯏꯔꯛꯏ, "ꯊꯥꯖꯂꯦꯟ, ꯆꯠꯂꯁꯤ, ꯊꯦꯡꯉꯦ꯫" ꯃꯔꯛꯇꯨꯗ ꯁꯨꯆꯤꯇ꯭ꯔꯥꯅ ꯑꯃꯨꯛ, "ꯚꯥꯏ, ꯆꯠꯂꯁꯤ꯫" ꯑꯗꯨꯒ ꯃꯂꯦꯝꯉꯥꯟꯕꯤꯒ ꯃꯦꯛꯁꯤꯅꯥꯒꯅ ꯊꯥꯖꯂꯦꯟꯗ, "ꯅꯪꯗꯤ ꯑꯃꯨꯛ ꯀꯃꯥꯏ ꯆꯠꯀꯅꯤ?" ꯃꯔꯛꯁꯤꯗ ꯂꯤꯌꯣꯟꯅ ꯍꯥꯏꯔꯛꯏ, "ꯅꯣꯏ ꯒ꯭ꯔꯨꯞꯁꯦ ꯑꯩꯅ ꯂꯣꯏ ꯊꯤꯟꯕꯤꯔꯝꯃꯒꯦ꯫" ꯃꯦꯛꯁꯤꯅꯥꯒ ꯆꯟꯆꯟꯒꯅ, "ꯏꯕꯥꯅꯤꯗꯤ ꯌꯥꯔꯒꯅꯤ, ꯏꯕꯥꯅꯤꯗꯤ ꯌꯨꯝꯁꯨ ꯅꯛꯅꯕꯅꯤꯅ ꯑꯩꯈꯣꯏ ꯕꯥꯁꯨ ꯉꯥꯏ ꯂꯩꯔꯝꯃꯅꯤ꯫" ꯂꯤꯌꯣꯟꯅ ꯑꯃꯨꯛ ꯍꯥꯏꯔꯦ, "ꯍꯣꯏꯅꯦ, ꯍꯣꯏꯅꯦ, ꯐꯔꯦꯅꯦ, ꯅꯕꯥꯅꯤ ꯆꯠꯂꯣꯀꯣ꯫ ꯁꯨꯆꯤꯇ꯭ꯔꯥꯒ ꯃꯂꯦꯝꯉꯥꯟꯕꯤꯒꯅꯗꯤ ꯑꯩꯅ ꯁꯣꯏꯗꯅ ꯊꯤꯟꯕꯤꯔꯒꯦꯀꯣ꯫" ꯃꯂꯦꯝꯉꯥꯟꯕꯤꯁꯨ ꯁꯨꯆꯤꯇ꯭ꯔꯥꯁꯨ ꯗꯥ ꯂꯤꯌꯣꯗꯣ ꯁꯥꯎꯔꯦ ꯈꯟꯕꯗꯒꯤ ꯀꯩꯝꯇ ꯈꯨꯝꯂꯝꯗꯦ꯫ ꯂꯤꯌꯣꯟꯗꯨ ꯀꯥꯔꯗ ꯀꯥꯈꯠꯂꯦ꯫ ꯀꯥꯔꯗꯨ ꯁ꯭ꯇꯥꯔꯠ ꯇꯧꯗꯅ ꯐꯝꯃꯝꯃꯤ꯫ ꯂꯤꯌꯣꯟꯅ, "ꯃꯃꯥꯡꯗ ꯀꯅꯥꯅꯣꯝꯃ ꯐꯝꯃꯨ ꯂꯥꯎ", ꯌꯥꯝ ꯁꯥꯎꯅ ꯍꯥꯏꯔꯝꯃꯤ꯫ ꯃꯂꯦꯝꯉꯥꯟꯕꯤꯒ ꯁꯨꯆꯤꯇ꯭ꯔꯥꯒꯅ ꯊꯥꯖꯂꯦꯟꯗ ꯇꯨꯃꯤꯟꯅ ꯏꯟꯁꯤꯜꯂꯤ꯫ ꯊꯥꯖꯂꯦꯟꯗꯨ ꯀꯩꯝꯇ ꯉꯥꯡꯗꯅ ꯃꯃꯥꯡꯒꯤ ꯁꯤꯠꯇꯨꯗ ꯐꯝꯃꯝꯃꯤ꯫ ꯂꯤꯌꯣꯟꯗꯨ ꯒꯥꯔꯤꯗꯨ ꯁ꯭ꯇꯥꯔꯠ ꯇꯧꯕ ꯍꯧꯔꯦ, ꯑꯗꯨꯒ ꯊꯧꯕ ꯍꯧꯔꯦ꯫ ꯑꯗꯨꯒ ꯃꯍꯥꯛꯁꯤ ꯋꯥꯁꯨ ꯑꯝꯇ ꯉꯥꯡꯗꯦ꯫ ꯗꯥ ꯂꯤꯌꯣꯗꯣ ꯁꯥꯎꯔꯦ ꯈꯪꯕꯗꯒꯤ ꯃꯣꯏꯁꯤꯡꯁꯤꯁꯨ ꯋꯥ ꯑꯝꯇ ꯉꯥꯡꯉꯝꯗꯦ꯫ ꯀ꯭ꯋꯥꯀꯩꯊꯦꯜ ꯕꯖꯥꯔ ꯌꯧꯔꯦ꯫ ꯃꯣꯏꯅꯤꯗꯨ ꯀꯨꯝꯍꯧꯔꯦ꯫ ꯂꯤꯌꯣꯟꯅ ꯑꯁꯥꯎꯕꯗꯨ ꯐꯥꯊꯔꯀꯥꯟꯗ ꯇꯞꯅ ꯋꯥ ꯉꯥꯡꯂꯛꯏ꯫ "ꯑꯕꯦꯝꯃ, ꯑꯩꯅ ꯄꯤꯕ ꯐꯣꯟꯗꯨ ꯅꯪ ꯄꯥꯝꯗꯦ ꯍꯥꯏꯕ ꯅꯠꯇ꯭ꯔꯣ? ꯑꯗꯨ ꯑꯣꯏꯗꯤ ꯐꯣꯟꯗꯣ ꯈꯣꯡꯕꯥꯟꯗꯔ ꯀꯩꯅꯣ ꯂꯥꯛ ꯂꯪꯊꯣꯛꯈꯣ꯫" ꯊꯥꯖꯂꯦꯟꯅ ꯈꯨꯝꯃꯤ, "ꯗꯥ ꯂꯤꯌꯣ, ꯑꯩꯅ ꯄꯥꯝꯗꯦ ꯍꯥꯏꯕ ꯅꯠꯇꯦꯕ꯫ ꯑꯗꯨꯃꯥꯏꯅ ꯍꯥꯏꯅꯣꯕ꯫ ꯑꯩꯈꯣꯏ ꯗꯥ ꯍꯣꯏꯅ ꯑꯩꯅ ꯄꯥꯏꯕ ꯎꯔꯒ ꯀꯩ ꯈꯟꯗꯣꯏꯅꯣ ꯍꯥꯏꯕ?" "ꯗꯥ ꯂꯤꯌꯣꯅ ꯑꯩꯒꯤꯅꯦꯅ ꯅꯆꯟꯅꯦꯅ ꯄꯤꯔꯛꯄ ꯐꯣꯟꯗꯨꯕꯨ ꯑꯩꯅ ꯀꯩꯒꯤ ꯄꯥꯝꯃꯣꯏꯗꯣꯏꯅꯣꯕ?" "ꯑꯁ, ꯑꯩꯅ ꯍꯧꯖꯤꯛ ꯍꯥꯏꯈꯤꯗꯨꯕꯨ ꯀꯩꯅꯣꯕ? ꯑꯁ!" ꯂꯤꯌꯣꯟꯗꯣ ꯋꯥꯈꯜꯗꯗꯤ ꯅꯣꯛꯆꯩ, ꯃꯥꯏꯊꯣꯡꯗꯗꯤ ꯎꯠꯊꯣꯛꯂꯝꯗꯦ꯫ ꯂꯤꯌꯣꯟꯅ ꯁꯥꯎꯗꯕ ꯁꯥꯔꯒ, "ꯀꯩ ꯍꯥꯏꯕ? ꯀꯩ ꯍꯥꯏꯕ? ꯀꯩ ꯍꯥꯏꯕ? ꯍꯧꯖꯤꯛꯀꯤꯗꯣ ꯅꯪꯁꯦ ꯑꯩꯒꯤ ꯏꯆꯟꯅꯨꯄꯤꯅꯦꯕ? ꯍꯥ? ꯀꯅꯥꯅ ꯍꯥꯏꯕ? ꯍꯥ? ꯀꯅꯥꯅ ꯍꯥꯏꯕ? ꯗꯥ ꯂꯤꯌꯣ, ꯀꯤꯟ ꯊꯤꯟꯖꯜꯂꯛꯀꯅꯤꯀꯣ, ꯉꯁꯥꯏꯅ ꯑꯉꯥꯡ ꯑꯣꯏꯔꯝꯃꯗꯤ꯫" ꯀ꯭ꯋꯥꯀꯩꯊꯦꯜ ꯊꯅꯥꯎꯖꯝ ꯂꯩꯀꯥꯏ ꯌꯧꯔꯛꯑꯦ꯫ ꯊꯥꯖꯤꯂꯦꯟꯗꯣ, "ꯗꯥ ꯂꯤꯌꯣ, ꯑꯩ ꯂꯩꯍꯧꯔꯒꯦ꯫" ꯂꯤꯌꯣꯟꯅ, "ꯉꯥꯏꯈꯣ ꯅꯪ, ꯑꯩꯅ ꯐꯣꯟ ꯇꯧꯔꯛꯀꯗꯣꯏꯅꯤꯀꯣ꯫" ꯊꯥꯖꯤꯂꯦꯟꯅ ꯅꯣꯛꯐꯦꯠ ꯇꯧꯔꯒ, "ꯍꯣꯏꯕ, ꯍꯣꯏꯕ꯫" ꯊꯥꯖꯤꯂꯦꯟꯗꯨ ꯂꯩꯍꯧꯔꯦ꯫ ꯑꯗꯨꯒ ꯑꯃꯨꯛ ꯒꯣꯟꯗꯣꯁꯨ ꯕꯤꯛꯇꯣꯁꯨ ꯂꯤꯌꯣꯟꯒꯤ ꯒꯥꯔꯤ ꯃꯇꯨꯡꯗ ꯉꯁꯥꯏꯗꯒꯤ ꯏꯟꯅꯔꯤ꯫ ꯒꯣꯟꯗꯣꯅ ꯌꯥꯝ ꯁꯥꯎꯅ ꯍꯥꯏꯔꯛꯏ, "ꯃꯁꯤ ꯀꯣꯛꯆꯥꯛꯁꯦ ꯉꯁꯥꯏꯗꯒꯤ ꯆꯠꯂꯒꯦꯁꯨ ꯍꯥꯏꯔꯝꯗꯦ, ꯑꯗꯨꯒ ꯀꯥꯏ ꯆꯠꯇꯣꯏꯅꯣꯁꯨ ꯍꯥꯏꯗꯦ꯫ ꯑꯗꯣ ꯐꯔꯦꯅꯦ, ꯀꯣꯜ ꯐꯥꯎꯗꯤ ꯃꯥ ꯇꯧꯔꯛꯄ ꯌꯥꯏꯅ꯫ ꯃꯁꯤ ꯃꯤꯁꯦ ꯅꯣꯡꯃ ꯅꯣꯡꯃꯒꯤ ꯁꯨꯝ ꯁꯣꯅꯣ ꯆꯨꯕ ꯍꯦꯟꯖꯜꯂꯦ ꯚꯥꯏ꯫ ꯉꯥꯏꯈꯣꯅꯦ, ꯃꯥꯅ ꯉꯥꯎꯖꯔꯤꯕ ꯅꯨꯄꯤꯗꯨꯗꯤ ꯄꯨꯔꯥ ꯇꯣꯝꯕꯣꯏꯅꯦꯍꯦ꯫ ꯑꯩꯈꯣꯏꯅ ꯐꯨꯅꯔꯤꯉꯩꯗ ꯃꯥꯅ ꯃꯔꯝ ꯈꯪꯗꯅ ꯌꯥꯎꯁꯜꯂꯛꯄꯗꯨꯅꯦ ꯑꯩꯅ ꯉꯛꯏꯁꯦ꯫ ꯑꯁ, ꯂꯣꯏꯔꯦ ꯚꯥꯏ꯫ ꯑꯣꯚꯔ ꯁꯥꯏꯖ ꯍꯥꯄꯦꯟꯗꯨꯒ ꯑꯣꯚꯔ ꯁꯥꯏꯖ ꯇꯤ ꯁꯥꯔꯠꯇꯨꯒ ꯐꯅꯕꯨ ꯐꯖꯔꯤꯅꯦ꯫ ꯄꯨꯔꯥ ꯇꯣꯝꯅꯤꯀꯣ ꯚꯥꯏ꯫" ꯕꯤꯛꯇꯣꯔꯅ, "ꯍꯣꯏꯅꯦ, ꯌꯥꯔꯦꯅꯦ꯫ ꯑꯗꯣ ꯉꯔꯥꯡ ꯅꯪꯅ ꯆꯥꯔꯤꯕ ꯈꯨꯠꯆꯥꯗꯨꯅ ꯀꯩꯗꯧꯔꯤꯕ?" "ꯂꯣꯏꯔꯦꯍꯦ, ꯃꯥꯂꯦꯝꯉꯥꯟꯕꯤꯒ ꯅꯪꯒꯒꯤ ꯈꯨꯠꯆꯥꯗꯣ, ꯕꯥ ꯕꯥ꯫ ꯑꯗꯣ ꯁꯨꯆꯤꯇ꯭ꯔꯥꯗꯣ ꯐꯗꯤ ꯐꯖꯩꯍꯦ꯫ ꯃꯥꯂꯦꯝꯉꯥꯟꯕꯤꯁꯦ ꯐꯖꯗꯦꯗꯤ ꯍꯥꯏꯕ ꯅꯠꯇꯦ, ꯑꯗꯨꯝꯗꯤ ꯐꯖꯩ, ꯑꯗꯣ ꯑꯩ ꯋꯥꯈꯜꯗꯗꯤ ꯁꯨꯆꯤꯇ꯭ꯔꯥꯅ ꯍꯦꯜꯂꯤ꯫" "ꯍꯣꯏꯅꯦ, ꯍꯣꯏꯅꯦ꯫ ꯑꯗꯣ ꯈꯨꯐꯨꯒꯗꯤ ꯄꯨꯔꯥ ꯅꯨꯄꯥꯅꯦ ꯚꯥꯏ꯫ ꯄꯨꯔꯥ ꯇꯣꯝꯅꯤ꯫ ꯑꯁꯦꯡꯕ ꯂꯣꯏꯔꯦꯍꯦ꯫ ꯇꯣꯝꯕꯣꯏꯗꯧꯅ ꯇꯧꯋꯦ ꯍꯥꯏꯕꯒꯤ ꯋꯥꯅꯤ꯫ ꯑꯗꯨꯒ ꯃꯥꯁꯦ ꯅꯨꯄꯤ ꯀꯣꯏꯅꯕꯒꯤ ꯋꯥꯗꯤ ꯂꯩꯇꯦ꯫ ꯑꯗꯣ ꯃꯥꯂꯦꯝꯉꯥꯟꯕꯤꯗꯣ ꯃꯊꯟ ꯆꯥꯕ ꯏꯀꯥꯏꯅꯦꯅ ꯑꯩꯁꯨ ꯆꯥꯕꯤꯕꯅꯤ ꯀꯩꯅꯣ꯫" "ꯗꯠ, ꯑꯗꯣ ꯑꯩꯗꯤ ꯃꯥꯂꯦꯝꯉꯥꯟꯕꯤꯁꯦ ꯌꯥꯝ ꯐꯖꯩꯕꯣ꯫ ꯑꯗꯣ ꯁꯨꯆꯤꯇ꯭ꯔꯥꯁꯤ ꯐꯖꯗꯦ ꯍꯥꯏꯕ ꯅꯠꯇꯦ, ꯐꯖꯩ꯫ ꯑꯗꯨꯕꯨ ꯃꯥꯂꯦꯝꯉꯥꯟꯕꯤꯁꯤ ꯐꯖꯩ꯫ ꯑꯗꯣ ꯚꯥꯏ, ꯅꯪꯒꯤ ꯃꯤꯠꯇꯣ ꯑꯩꯉꯣꯟꯗ ꯄꯥꯜꯂꯝꯂꯗꯤꯗꯣ ꯅꯪ ꯈꯪꯕ꯭ꯔꯣ?" ꯑꯁꯤ ꯍꯥꯏꯔꯒ ꯅꯣꯛꯏ꯫ ꯂꯤꯌꯣꯟꯅ ꯋꯥꯈꯜꯗ ꯈꯜꯂꯤ, "ꯃꯣꯏ ꯑꯅꯤꯗꯨꯕꯨ ꯀꯥꯏ ꯆꯠꯈ꯭ꯔꯖꯥꯠꯅꯣ? ꯆꯠꯀꯦꯁꯨ ꯍꯥꯏꯔꯝꯗꯦ꯫ ꯃꯆꯤꯟꯗ ꯃꯊꯟꯇ ꯃꯨꯔꯨꯝ ꯃꯨꯔꯨꯝ ꯁꯣꯜꯂꯤ꯫ ꯚꯤꯛꯇꯣꯔꯗ ꯀꯣꯜ ꯇꯧꯏ꯫ "ꯚꯥꯏ ꯀꯣꯟꯗꯣ, ꯅꯕꯥꯅꯤꯕꯨ ꯀꯥꯏ ꯂꯩꯒꯦ?" "ꯑꯩꯈꯣꯏ ꯅꯪꯒꯤ ꯅꯥꯊꯨꯟꯗ ꯂꯩꯌꯦ꯫" ꯂꯤꯌꯣꯟꯅ, "ꯑꯁ, ꯇꯨꯀꯠꯆꯩꯍꯦ꯫ ꯏꯕꯣ, ꯅꯪ ꯑꯃ ꯉꯁꯥꯏꯗꯒꯤ ꯅꯪꯒꯤ ꯅꯇꯨꯡꯗ ꯏꯟꯅꯔꯛꯏꯁꯦ ꯎꯕꯤꯗ꯭ꯔꯕꯣ ꯁꯣꯝꯕꯣ? ꯅꯇꯨꯗꯨꯅ ꯅꯃꯥꯡꯗꯒ ꯇꯣꯡꯂꯕꯅꯤꯅ ꯑꯩꯈꯣꯏꯒꯁꯦ ꯂꯣꯏꯅꯀꯣ꯫ ꯑꯁ ꯚꯥꯏ, ꯅꯣꯏ ꯅꯇꯨꯗꯨꯗꯤ ꯐꯨꯅꯕ ꯊꯤ ꯍꯩ, ꯄꯨꯔꯥ ꯅꯨꯄꯥꯅꯦ꯫ ꯑꯁ ꯚꯥꯏ, ꯅꯪꯁꯦ ꯕꯣꯜ ꯑꯣꯜꯂꯒ ꯊꯥꯗꯣꯛꯄꯤꯔꯛꯀꯗꯧꯕ ꯃꯥꯜꯂꯦ꯫" ꯒꯣꯟꯗꯣꯅ ꯑꯃꯨꯛ ꯅꯥꯀꯟꯗꯒꯤ, "ꯑꯩꯈꯣꯏ ꯁꯥꯔꯕꯨ ꯀꯥꯏ ꯆꯠꯄ ꯋꯥꯠꯄꯤꯔꯤꯒꯦ?" "ꯑꯁ, ꯌꯥꯔꯦꯕ ꯚꯥꯏ, ꯑꯩꯈꯣꯏꯗ ꯍꯥꯟꯅ ꯆꯠꯂꯨꯔꯁꯤ ꯂꯥꯛꯑꯣ꯫" ꯂꯤꯌꯣꯟꯅ꯫ ꯃꯣꯏ ꯑꯍꯨꯝꯗꯣ ꯂꯥꯛꯑꯦ꯫ ꯃꯄꯥ ꯇꯣꯅꯤꯁꯨ, ꯃꯃꯥ ꯑꯔꯨꯅꯥꯁꯨ ꯂꯩꯔꯝꯃꯤ꯫ ꯃꯄꯥ ꯇꯣꯅꯤꯅ, "ꯑꯣ, ꯅꯣꯏ ꯑꯅꯤꯁꯨ ꯂꯥꯛꯏꯔꯥ? ꯆꯪꯉꯣ, ꯆꯪꯉꯣ꯫" ꯒꯣꯟꯗꯣꯔꯅꯦ ꯚꯤꯛꯇꯣꯔꯅꯦ ꯋꯥꯔꯤ ꯁꯥꯟꯅꯔꯒ ꯃꯃꯥ ꯑꯔꯨꯅꯥꯒ ꯂꯩꯍꯧꯔꯦ꯫ ꯂꯤꯌꯣꯟꯗꯣ ꯃꯥꯒꯤ ꯀꯥꯗ ꯐ꯭ꯔꯦꯁ ꯑꯣꯏꯊꯣꯛꯄ ꯆꯪꯈ꯭ꯔꯦ꯫ ꯃꯄꯥꯟꯗꯒꯤ ꯃꯤ ꯑꯃ ꯀꯧꯕ ꯇꯥꯏ ꯍꯥꯏꯗꯨꯅ ꯃꯃꯥ ꯑꯔꯨꯅꯥꯗꯨ ꯊꯣꯛꯏ꯫ ꯃꯔꯨꯞꯀꯤ ꯄꯩꯁꯥ ꯂꯧꯕ ꯂꯩꯁꯥꯕꯤ ꯑꯃ ꯂꯥꯛꯑꯝꯃꯤ꯫ ꯃꯇꯥꯡꯗꯨꯗ ꯂꯤꯌꯣꯟꯗꯣ ꯃꯥꯒꯤ ꯕꯣꯛꯁꯔꯗꯨꯒ ꯏꯔꯨꯖ ꯂꯣꯏꯕꯒꯤ ꯃꯥꯒꯤ ꯀꯥꯗꯒꯤ ꯃꯈꯥꯗ ꯀꯨꯝꯊꯔꯛꯏ꯫ ꯂꯤꯌꯣꯟꯅ ꯃꯃꯥ ꯑꯔꯨꯅꯥꯕꯨ "ꯃꯥ, ꯃꯥ" ꯀꯟꯅ ꯀꯧꯏ꯫ ꯒꯣꯟꯗꯣꯅ, "ꯀꯩꯅꯣ ꯚꯥꯏ ꯇꯧꯔꯤꯗꯨꯅ? ꯈꯣꯡꯒ꯭ꯔꯥꯎꯒ ꯑꯝꯇ ꯂꯩꯖꯗ꯭ꯔꯕꯣ?" ꯚꯤꯛꯇꯣꯔꯅ, "ꯑꯁ, ꯑꯩ ꯈꯣꯡꯒ꯭ꯔꯥꯎꯁꯦ ꯄꯤꯒꯦ ꯂꯥꯛꯑꯣ, ꯅꯪ ꯌꯥꯝ ꯊꯤ ꯋꯥꯔꯦ꯫" ꯃꯄꯥ ꯇꯣꯅꯤꯅ, "ꯑꯕꯨꯡꯆꯥ, ꯀꯩꯅꯣ ꯇꯧꯔꯤꯗꯨꯕꯣ? ꯈꯣꯡꯒ꯭ꯔꯥꯎ ꯁꯦꯠꯆꯜꯂꯨ, ꯁꯦꯠꯆꯜꯂꯨ, ꯅꯠꯇ꯭ꯔꯒ ꯑꯩꯒꯤ ꯈꯨꯗꯩꯗꯣ ꯁꯦꯠꯆꯜꯂꯣ꯫" ꯂꯤꯌꯣꯟꯗꯣ ꯊꯋꯥꯏ ꯏꯁꯥ ꯁꯥꯗꯅ ꯃꯄꯥꯟꯗ ꯊꯣꯛꯈꯤ꯫ ꯅꯨꯄꯤ ꯑꯃ ꯂꯩꯔꯝꯃꯤ, ꯑꯗꯨꯒ "ꯑꯁ" ꯍꯥꯏꯔꯒ ꯃꯥ ꯄꯗꯥꯔ ꯃꯅꯨꯡꯗ ꯂꯣꯠꯂꯤ꯫ ꯅꯨꯄꯤꯗꯨꯅ, "ꯑꯁ, ꯀꯩꯅꯣ, ꯕꯣꯛꯁꯔꯒ ꯁꯦꯠꯂꯒ ꯊꯣꯛꯂꯛꯏ꯫ ꯃꯣꯏꯁꯤꯕꯨ ꯄꯩꯁꯥꯁꯨ ꯌꯥꯝꯅ ꯄꯥꯏꯕ ꯏꯃꯨꯡꯅꯤ, ꯑꯗꯨꯒ ꯃꯆꯥꯅꯨꯄꯥꯁꯦ ꯈꯣꯡꯒ꯭ꯔꯥꯎꯒ ꯁꯨꯡꯁꯦꯠ ꯁꯦꯠꯇꯕ ꯖꯥꯠꯂꯣ?" ꯃꯃꯥ ꯑꯔꯨꯅꯥꯗꯨ ꯂꯩꯁꯥꯕꯤꯗꯨꯒ ꯋꯥꯔꯤ ꯁꯥꯟꯅꯕ ꯂꯣꯏꯔꯒ ꯏꯃꯨꯡꯗ ꯆꯪꯂꯛꯏ꯫ ꯃꯃꯥ ꯑꯔꯨꯅꯥꯗꯨꯅ ꯈꯪꯃꯟꯈꯤꯗꯅ, "ꯍꯦ, ꯃꯍꯥꯖꯟꯗꯥꯟ! ꯀꯔꯤꯅꯣ ꯅꯪꯅ ꯇꯧꯔꯤꯗꯨꯅ?